ꯍꯥꯏ, ꯍꯥꯏ, ꯃꯥ ꯋꯥꯔꯤ ꯇꯧꯔꯤ꯫ ꯏꯄꯥ ꯏꯄꯟꯒꯤ ꯂꯩ ꯊꯝꯃꯣ ꯍꯥꯏꯅꯤ꯫ ꯏꯄꯥ ꯏꯄꯟꯒꯤ ꯂꯩ ꯊꯝꯃꯣ ꯍꯥꯏ꯫ ꯑꯩꯅ ꯂꯩ ꯃꯇꯝꯗꯅꯦ ꯅꯪ ꯄꯥꯏ꯫ कहानी स्टार्ट होती है मनीषा से, जो अपनी ꯑꯩꯈꯣꯏ ꯃꯝꯃꯤꯁꯨ ꯍꯧꯒꯠꯂꯣ, ꯍꯧꯒꯠꯂꯣ꯫ मनीषा को ꯍꯥ? ꯗꯥꯏꯂꯣꯛ ꯌꯥꯎꯔꯛꯄ꯫ मौत से ज्यादा नहीं है। ꯃꯌꯥꯝ ꯑꯃ ꯂꯩꯗꯅ꯫ ꯍꯧꯒꯠꯂꯣ ꯍꯥꯏꯌꯨꯅꯦ꯫ ꯆꯥꯔꯣ, ꯆꯥꯔꯣ꯫ ꯄꯨꯡ 8 ꯃꯤꯅꯤꯠ 5꯫ ꯉꯔꯥꯡꯒ ꯐꯣꯟ ꯇꯧꯒꯦ ꯇꯧꯕ꯫ ꯑꯩꯁꯦ ꯃꯤ ꯃꯌꯥꯝꯁꯤꯅ ꯍꯪꯅꯕꯅ ꯂꯣꯏꯔꯦ ꯁꯤꯗ꯫ ꯉꯁꯤ ꯅꯨꯃꯤꯠꯁꯤꯒ ꯅꯣꯛꯄ꯫ ꯑꯩꯅ ꯋꯥꯍꯩ ꯑꯃꯅꯤꯗ ꯃꯌꯥꯝꯗ ꯍꯥꯏꯕ ꯇꯥꯏ꯫ ꯑꯗꯨꯅ ꯍꯧꯖꯤꯛ ꯑꯩꯈꯣꯏ ꯑꯣꯖꯥꯁꯨ ꯀꯧꯁꯟꯖꯔꯤ꯫ ꯀꯧꯁꯜꯂꯒ ꯑꯝꯇ ꯐꯤꯔꯥ ꯈꯤꯇꯪ ꯇꯧꯕꯤꯌꯨ꯫ ꯑꯝꯇ ꯌꯥꯎꯕꯤꯌꯨ꯫ ꯐꯤꯔꯥ ꯇꯧꯁꯤꯜꯂꯨ꯫ ꯅꯣꯡꯄꯣꯛ ꯑꯣꯜꯂ ꯆꯤꯡꯊꯁꯤꯀꯣ꯫ ꯌꯥꯔꯦ, ꯌꯥꯔꯦ, ꯆꯤꯡꯊꯕꯤꯌꯨ꯫ ꯆꯤꯡꯊꯕꯤꯌꯨ꯫ ꯐꯣꯇꯣꯗꯣ ꯀꯥꯞꯄꯨꯅꯦ꯫ ꯑꯉꯥꯡ ꯃꯁꯦꯟ ꯃꯁꯛ ꯐꯪꯅꯒꯗꯕꯅꯤꯀꯣ꯫ ꯀꯔꯤꯝ ꯇꯧꯅꯨ꯫ ꯃꯊꯛ ꯇꯧꯔꯒ ꯃꯤꯅꯤꯠ ꯑꯃꯇꯪ ꯃꯌꯥꯝ ꯇꯨꯃꯤꯟꯅ ꯂꯩꯗꯅ ꯀꯣ, ꯑꯁꯤꯒꯤ ꯀꯩꯅꯣ ꯇꯧꯕꯤꯌꯨ꯫ ꯑꯝꯇ ꯂꯩꯈꯤꯗ꯭ꯔꯤꯕꯁꯤꯡ ꯍꯥꯏꯈꯤꯗꯨꯒ ꯑꯝꯇ ꯃꯤꯅꯤꯠ ꯑꯝꯇ ꯇꯥꯏꯝ ꯑꯝꯇ ꯅꯝꯕꯤꯌꯨ, ꯃꯇꯝ ꯃꯤꯅꯤꯠ 1 ꯀꯣ꯫ ꯅꯝꯈꯤꯕ꯫ ꯈꯔ ꯌꯥꯝ ꯇꯧꯕ ꯌꯥꯅꯤ꯫ ꯑꯗꯨꯁꯦ ꯑꯝꯇ ꯑꯩꯈꯣꯏ ꯃꯤꯅꯤꯠ ꯑꯝꯇ ꯇꯨꯃꯤꯟ ꯂꯩꯁꯤ꯫ ꯃꯌꯥꯝꯒꯤ ꯑꯝꯇ ꯂꯩꯈꯤꯗ꯭ꯔꯤꯕꯁꯤꯡ ꯑꯥꯠꯃꯥ ꯁꯥꯟꯇꯤꯒꯤꯗꯃꯛꯇ꯫ ꯌꯥꯔꯦ, ꯁ꯭ꯇꯥꯔꯠ꯫ ꯅꯪ ꯃꯇꯝꯗꯨ ꯌꯦꯡꯉꯨ꯫ ꯑꯩꯈꯣꯏꯒꯤ ꯈꯣꯡꯖꯣꯝ ꯂꯥꯟꯒꯤ ꯃꯇꯥꯡ ꯑꯃꯗꯤ ꯀꯨꯀꯤ ꯃꯩꯇꯩꯒꯤ ꯂꯥꯟꯒꯤ ꯃꯇꯥꯡꯗꯁꯨ ꯂꯩꯔꯒꯅ꯫ ꯃꯌꯥꯝꯅ, ꯃꯌꯥꯝ ꯄꯨꯝꯅꯃꯛ, ꯍꯤꯡꯂꯤꯕ ꯄꯨꯝꯅꯃꯛ ꯑꯁꯤ ꯆꯠꯈꯤꯕ 1891ꯁꯨꯕ ꯁꯣꯟꯕ 13 ꯑꯣꯒꯁ, ꯉꯁꯤ ꯑꯣꯒꯁꯀꯤ 13ꯁꯨꯕ ꯅꯨꯃꯤꯠ ꯑꯁꯤꯗ ꯑꯩꯈꯣꯏꯒꯤ ꯏꯀꯥꯏ ꯈꯨꯝꯅꯔꯕ ꯑꯩꯈꯣꯏꯒꯤ ꯏꯖꯥꯇꯤꯒꯤ ꯑꯣꯏꯕ, ꯑꯩꯈꯣꯏꯒꯤ ꯏꯔꯩꯕꯥꯛꯀꯤ ꯑꯣꯏꯕ ꯊꯋꯥꯏ ꯍꯛꯆꯥꯡ ꯊꯥꯗꯣꯛꯇꯨꯅ ꯑꯩꯈꯣꯏ ꯏꯔꯩꯕꯥꯛ ꯀꯟꯅꯕ ꯇꯧꯈꯤꯕ ꯃꯌꯥꯝ ꯑꯊꯧꯕ ꯄꯨꯝꯅꯃꯛ, ꯕꯤꯔ ꯇꯤꯀꯦꯟꯗ꯭ꯔꯖꯤꯠ, ꯊꯥꯡꯒꯥꯜ ꯖꯦꯅꯔꯦꯜꯅꯆꯤꯡꯕ ꯍꯟꯗꯛꯀꯤ ꯃꯩꯇꯩ ꯀꯨꯀꯤ ꯂꯥꯟ ꯑꯁꯤꯗ ꯂꯩꯈꯤꯗꯕ, ꯑꯁꯣꯛ ꯑꯄꯟ ꯂꯥꯛꯄ ꯌꯥꯎꯕ ꯄꯨꯝꯅꯃꯛꯄꯨ ꯑꯩꯈꯣꯏꯅ ꯅꯤꯡꯁꯤꯡꯖꯔꯒ, ꯑꯩꯈꯣꯏ ꯂꯩꯀꯠ ꯇꯧꯗꯨꯅ ꯃꯌꯥꯝ ꯄꯨꯝꯅꯃꯛꯁꯦ ꯃꯤꯅꯤꯠ ꯑꯃꯇꯪ ꯑꯥꯠꯃꯥꯒꯤ ꯁꯥꯟꯇꯤꯒꯤꯗꯃꯛꯇ ꯇꯧꯖꯕꯁꯦ ꯌꯥꯝ ꯅꯨꯡꯉꯥꯏꯖꯩ꯫ ꯑꯁꯤꯅꯤ ꯆꯍꯤ ꯈꯨꯗꯤꯡꯒꯤ ꯑꯩꯈꯣꯏ ꯑꯁꯨꯃꯥꯏꯅ ꯄꯥꯡꯊꯣꯛꯁꯦ ꯍꯥꯏꯅ